ꯁꯤ ꯅꯨꯡꯗꯁꯨ ꯂꯣꯏ ꯌꯧꯗꯣꯏꯅꯦ, ꯋꯥꯔꯜ ꯅꯨꯡ ꯄꯨꯝꯅꯃꯛꯇ꯫ ꯑꯗꯨꯒꯤ ꯑꯩꯅ ꯑꯣꯖꯥꯁꯦ ꯑꯣꯏꯅ ꯂꯣꯟꯆ ꯇꯧꯍꯟꯅꯤꯡꯉꯦ꯫ ꯑꯩꯒꯤ ꯔꯦꯁꯄꯦꯛꯁꯦ ꯌꯥꯝ ꯊꯤꯅ ꯌꯥꯝꯃꯦ ꯑꯣꯖꯥꯗ꯫ ꯑꯗꯨꯒꯤ ꯑꯣꯖꯥꯗ ꯑꯣꯏꯅ ꯂꯣꯟꯆ ꯇꯧꯍꯟꯅꯤꯡꯕ꯫ ꯑꯣ꯫ ꯇꯧꯔꯦ, ꯇꯧꯔꯦ꯫ ꯑꯣꯄꯟ ꯇꯧꯔꯦꯀꯣ꯫ ꯍꯣꯏ, ꯂꯣꯟꯆ꯫ Open, open. ꯁꯤꯒꯤ ꯄꯣꯠꯁꯦ ꯂꯥꯟ ꯇꯧꯕ ꯖꯒꯥꯁꯤꯅ ꯃꯅꯤꯄꯨꯔ ꯈꯛꯇꯒꯤ ꯅꯠꯇꯦꯕ, ꯏꯟꯗꯤꯌꯥ ꯈꯛꯇꯒꯤ ꯅꯠꯇꯦ꯫ ꯍꯣꯏ꯫ ꯑꯩꯈꯣꯏꯅ ꯃꯤꯅꯤꯁꯇꯔ ꯗꯤꯜꯂꯤꯗ ꯃꯌꯥꯝ ꯑꯆꯧ ꯑꯁꯥꯡ ꯃꯌꯥꯝ ꯂꯩ, ꯇꯧꯍꯟꯕ ꯌꯥꯏ꯫ ꯇꯧꯗꯦ, ꯑꯣꯖꯥ ꯇꯣꯝꯆꯥ ꯇꯧꯒꯗꯕꯅꯦꯅ ꯂꯥꯛꯆꯕꯅꯤ꯫ ꯑꯗꯣ ꯑꯣꯖꯥꯁꯦ ꯃꯥꯂꯦꯝꯒꯤ ꯊꯥꯛꯇ ꯑꯝꯇ ꯄꯨꯈꯠꯀꯦ꯫ ꯑꯣꯖꯥꯒꯤ ꯊꯧꯅꯥ ꯌꯥꯝ ꯊꯤꯅ ꯑꯦꯄ꯭ꯔꯤꯁꯤꯌꯦꯠ ꯇꯧꯋꯤ, ꯌꯥꯝ ꯊꯥꯒꯠꯆꯩ, ꯌꯥꯝ ꯒ꯭ꯔꯦꯇꯤꯇ꯭ꯌꯨꯠ ꯑꯣꯏꯅ ꯌꯥꯝ꯫ ꯍꯣꯏ, ꯑꯗꯨꯒꯤ ꯑꯩꯒꯤ ꯔꯦꯁꯄꯦꯛꯇꯣ, ꯑꯗꯨꯒꯤꯅꯦ ꯑꯩꯅ ꯑꯣꯖꯥꯗ ꯑꯣꯏꯅ ꯂꯣꯟꯆ ꯇꯧꯍꯜꯂꯤꯁꯦ ꯁꯤ ꯂꯤꯁꯤꯞ ꯀꯌꯥꯁꯦ꯫ ꯑꯣ, ꯍꯣ, ꯍꯣ, ꯌꯥꯏ꯫ ꯅꯪ ꯑꯗꯨ ꯌꯨꯝ ꯀꯩꯅꯣꯒꯤ ꯍꯥꯏ ꯃꯇꯥꯡꯗ ꯍꯥꯏꯔꯝꯃꯣ꯫ ꯑꯗꯨꯗꯤ ꯑꯣꯖꯥ ꯍꯣꯏ ꯀꯩꯁꯨ ꯋꯥꯔꯨꯅꯨꯀꯣ꯫ ꯑꯩ ꯑꯗꯨꯝ ꯂꯩꯔꯤ꯫ ꯑꯩꯒꯤ ꯁꯞꯄꯣꯔꯠ, ꯐꯨꯜ ꯁꯞꯄꯣꯔꯠꯅꯦ꯫ ꯑꯩ ꯑꯗꯨꯝ ꯁꯞꯄꯣꯔꯠ ꯇꯧꯕꯤꯔꯛꯀꯅꯤ ꯑꯣꯖꯥꯅ ꯇꯧꯔꯤꯕ ꯊꯕꯛꯇꯣ꯫ ꯑꯗꯣ ꯀꯩꯁꯨ ꯋꯥꯔꯨꯅꯨꯀꯣ, ꯑꯩ ꯂꯩꯔꯤꯀꯣ, ꯑꯣꯖꯥꯒꯤ ꯃꯆꯥ ꯂꯩꯔꯤ꯫ ꯑꯗꯨꯒ ꯁꯤ ꯐꯣꯟ ꯑꯣꯖꯥ ꯄꯤꯈꯤꯕꯗꯣ ꯀꯃꯥꯏꯅ ꯇꯧꯏ? ꯑꯣꯖꯥꯁꯨ ꯀꯩꯅꯣ ꯍꯥꯏꯕꯤꯌꯨ꯫ ꯐꯖꯅ ꯍꯥꯏꯗꯕꯅꯤ, ꯃꯥ ꯍꯥꯏꯁꯦ꯫ ꯑꯣꯖꯥ ꯌꯥꯝ ꯅꯨꯡꯉꯥꯏꯕ ꯍꯔꯥꯎꯕ꯫ ꯉꯁꯤꯗꯤ ꯀꯔꯤꯝꯇ ꯋꯥ ꯉꯥꯡꯗꯦ ꯀꯩꯅꯣ ꯑꯩꯈꯣꯏ ꯅꯨꯡꯁꯥꯁꯦ꯫ ꯑꯩꯒꯤ ꯑꯉꯝꯕ ꯇꯧꯅ ꯑꯗꯨꯝ ꯂꯣꯏ ꯐꯅꯕ ꯍꯣꯠꯅꯗꯣꯏꯅꯦ꯫ ꯑꯩꯈꯣꯏ ꯂꯣꯏ ꯄꯨꯟꯅ ꯊꯕꯛ ꯇꯧꯃꯤꯟꯅꯗꯣꯏꯅꯦ ꯑꯗꯨꯝ꯫ ꯇꯧꯒꯗꯕꯅꯤ꯫ ꯑꯗꯩ ꯑꯣꯖꯥ ꯌꯨꯝꯁꯨ ꯃꯌꯥꯝ ꯆꯪꯗꯅ ꯁꯥꯔꯅꯤ꯫ ꯑꯣꯖꯥꯒꯤ ꯌꯨꯝꯒꯤ ꯁꯥꯔꯅꯤ꯫ ꯑꯩꯅ ꯇꯧꯗꯣꯏꯅꯦꯕ꯫ ꯑꯣꯖꯥꯒꯤ ꯍꯧꯖꯤꯛ ꯏꯃꯨꯡꯗ ꯂꯩꯔꯤꯕ ꯐꯤꯕꯝ, ꯀꯟꯗꯤꯁꯟꯁꯦ꯫ ꯐꯤꯕꯝ ꯍꯟꯗꯛꯀꯤ ꯂꯦꯟꯅꯒ ꯁꯣꯛꯏꯁꯤꯗꯤ꯫ ꯑꯁꯤ ꯐꯣꯇꯣ ꯃꯤ ꯇꯤꯚꯤꯗꯗꯤꯀꯣ, ꯃꯤ ꯗꯤꯟ ꯄꯥꯟꯕꯩ ꯋꯥꯅꯤ ꯈꯨꯃꯥꯡ꯫ ꯆꯠꯂꯣ, ꯆꯠꯂꯣ, ꯆꯠꯂꯣ꯫ ꯂꯥ, ꯂꯥ꯫ ꯏꯁꯣꯔꯅ ꯄꯤꯕ ꯈꯨꯗꯣꯜ ꯍꯥꯏꯇꯥꯔꯦ꯫ ꯑꯗꯣ ꯑꯝꯇ ꯌꯦꯡꯕꯤꯌꯨ, ꯆꯪꯕꯤꯔꯒ꯫ ꯃꯥꯗꯔ ꯃꯦꯁꯇꯔ꯫ ꯌꯥꯝ ꯊꯤꯅ ꯅꯨꯡꯉꯥꯏꯔꯦꯀꯣ, ꯏꯆꯥ꯫ ꯍꯣꯏ꯫ ꯑꯗꯨ ꯑꯣꯖꯥꯒꯤ ꯃꯑꯣꯡꯗ ꯑꯣꯖꯥꯅ ꯁꯤꯟꯖꯕꯁꯨ ꯉꯝꯖꯗꯦ, ꯑꯩꯈꯣꯏꯗꯤ ꯂꯥꯏꯔꯕ꯫ ꯃꯇꯦꯡꯒꯤꯗ꯫ ꯍꯥꯏꯗꯤ ꯑꯋꯥ ꯑꯄꯥꯗꯣ꯫ ꯌꯥꯝꯅ ꯍꯣꯔꯦ꯫ ꯐꯖꯅ ꯁꯣꯛꯈ꯭ꯔꯕꯅꯦ ꯍꯟꯗꯛꯀꯤꯗꯤ꯫ ꯃꯑꯣꯡ ꯇꯥꯅ ꯂꯩꯖꯔꯝꯕꯅꯦꯕꯀꯣ꯫ ꯍꯟꯗꯛꯀꯤ ꯂꯦꯟꯁꯤꯅꯅꯦ ꯐꯤꯕꯝ ꯇꯥꯈꯤꯗ꯭ꯔꯦꯕ꯫ ꯁꯤꯗꯅꯤ ꯂꯩꯔꯤꯁꯤꯒꯤ꯫ ꯑꯗꯨꯕꯨ ꯀꯩꯁꯨ ꯋꯥꯅꯨ꯫ ꯁ꯭ꯋꯥꯏꯗ ꯂꯦꯞꯄꯣ, ꯁ꯭ꯋꯥꯏꯗ ꯂꯦꯞꯄꯣ꯫ ꯁ꯭ꯋꯥꯏꯗ ꯂꯦꯞꯄꯣ꯫ ꯑꯁ, ꯂꯦꯞꯄꯣ ꯅꯪ ꯌꯦꯡꯉꯣ꯫ ꯍꯟꯗꯛꯀꯤ ꯂꯦꯟꯗꯨꯅꯅꯦ ꯄꯨꯔꯥ ꯁꯣꯛꯍꯜꯂꯕꯅꯦ꯫ ꯏꯕꯨꯡꯉꯣ ꯊꯣꯛꯂꯛꯑꯣ꯫ ꯏꯕꯨꯡꯉꯣ ꯊꯣꯛꯂꯛꯑꯣ꯫ ꯖꯤꯡꯒ꯫ ꯃꯥꯒꯤꯗꯤ ꯍꯣ ꯂꯩꯔꯤ꯫ ꯌꯦꯡꯉꯣꯕ ꯁꯤ꯫ ꯁꯤꯒꯤ ꯃꯥꯒꯤ ꯀꯩꯅꯣꯁꯦ꯫ ꯑꯗꯨꯗꯨꯅꯦ ꯌꯥꯝ ꯃꯁꯥꯒꯤꯅ ꯍꯣꯔꯒ꯫ ꯑꯗꯨꯗꯣ ꯀꯩꯁꯨ ꯋꯥꯔꯨꯅꯨ, ꯑꯩ ꯂꯩꯔꯤ, ꯑꯩꯅ ꯐꯖꯅ ꯇꯧꯕꯤꯒꯗꯣꯏꯅꯦ꯫ ꯐꯩ, ꯐꯩ, ꯌꯥꯝ ꯐꯩ, ꯌꯥꯝ ꯍꯔꯥꯎꯋꯦ꯫ ꯑꯩ ꯇꯧꯗꯣꯏꯅꯦ꯫ ꯃꯉꯣꯟꯗ ꯃꯥꯅ ꯁꯥꯎꯅꯨ ꯍꯔꯥꯎꯋꯦ꯫ ꯀꯩꯅꯣꯅꯦ, ꯏꯕꯨꯡꯉꯣ, ꯁꯨꯃꯥꯏꯅ ꯇꯧꯕꯅꯦ꯫ ꯏꯕꯦꯝꯃ, ꯃꯥꯅ ꯏꯟꯈꯠꯂꯛꯄ ꯁꯨꯃꯥꯏꯅ ꯑꯩꯈꯣꯏꯅ ꯍꯦꯛ ꯒ꯭ꯌꯥꯟ ꯇꯥꯔꯛꯄꯗꯒꯤ ꯍꯧꯃꯤꯟꯅꯔꯛꯄꯗꯒꯤꯅꯦ, ꯌꯨꯝꯒꯤꯅꯦ ꯍꯥꯏꯕꯁꯦ ꯂꯨꯄꯥ ꯄꯨꯁꯜꯂꯛꯇꯕ꯫ ꯌꯨꯝꯗꯒꯤꯅꯦ ꯍꯣꯠꯅꯕ ꯉꯥꯛꯇ ꯉꯁꯤꯐꯥꯎ ꯂꯩꯔꯛꯄꯅꯦ꯫ ꯌꯨꯝꯗꯅꯦ ꯂꯨꯄꯥ 100ꯇꯪ 200ꯇꯪ ꯄꯨꯁꯜꯂꯛꯄ ꯍꯥꯏꯕꯒꯤ ꯋꯥꯈꯜ ꯂꯩꯇꯦ꯫ ꯌꯨꯝꯗꯩ ꯄꯨꯊꯣꯛꯑꯒ꯫ ꯃꯥꯒꯤ ꯑꯍꯣꯕ ꯃꯌꯥꯝꯁꯤꯗꯤ ꯂꯥꯏꯔꯒ ꯃꯤꯒꯤ ꯇꯧꯔꯨꯕ ꯃꯌꯥꯝꯗꯨꯅ ꯉꯁꯥꯏꯒꯤ ꯃꯥꯒꯤ ꯄꯦꯟꯗꯕꯗꯨꯅ ꯃꯃꯤꯠꯇꯩ ꯃꯄꯤ ꯍꯥꯟꯅ ꯂꯥꯛꯄꯅꯤꯅ ꯋꯥꯕ ꯃꯌꯥꯝꯗꯨ ꯐꯥꯎꯕ ꯉꯝꯖꯗꯕ ꯋꯥꯅꯦ꯫ ꯑꯩꯅ ꯈꯜꯂꯗꯤ ꯇꯝꯃꯤꯕ ꯑꯩ ꯏꯕꯨꯡꯁꯤꯗꯤꯅꯦ ꯌꯦꯟꯗ ꯆꯪꯉꯁꯨꯅ ꯑꯆꯨꯝꯕꯒꯤ ꯃꯇꯨꯡ ꯌꯦꯟ ꯆꯪꯉꯕ ꯀꯅꯥꯝꯇꯁꯨ ꯃꯤꯒꯤ ꯃꯇꯦꯡ ꯄꯥꯡꯉꯣꯏ꯫ ꯂꯥꯎ, ꯃꯥꯏ ꯀꯥ ꯑꯃꯨꯛ ꯌꯦꯡꯉꯨ ꯂꯥꯎ꯫ ꯁꯤ ꯃꯥꯏ ꯀꯥꯁꯨ ꯌꯦꯡꯉꯨ ꯂꯥꯎ꯫ ꯂꯥꯎ꯫ ꯁꯤꯅ ꯀꯀꯥꯒꯤ ꯀꯥꯅꯤ꯫ ꯃꯥꯒꯤ ꯅꯨꯡꯉꯥꯏꯖꯗꯕꯗꯨꯅ ꯇꯧꯔꯤꯅꯦ꯫ ꯃꯥꯒꯤ ꯀꯥꯅꯤ꯫ ꯍꯣꯕꯁꯦ ꯅꯣꯡꯗꯤ ꯇꯥꯕ ꯂꯦꯞꯇꯕꯅꯤꯅ ꯇꯨꯝꯕꯗꯣ ꯀꯃꯥꯏꯅ ꯇꯨꯝꯒꯅꯤ? ꯃꯊꯛꯀꯤ ꯈꯟꯖꯜꯂꯤꯅꯦ꯫ ꯁꯤꯟꯒꯦ ꯍꯥꯏꯗꯕ, ꯃꯤꯒꯤ ꯑꯣꯏꯅ ꯃꯇꯦꯡ ꯄꯥꯡ ꯂꯩꯗꯧꯕ꯫ ꯌꯨꯝ ꯑꯁꯤ ꯍꯣꯔꯤꯁꯦ ꯇꯨꯝꯐꯝ ꯆꯥꯐꯝ ꯑꯉꯥꯡꯁꯤꯡ ꯈꯪꯗ꯭ꯔꯤꯁꯦ꯫ ꯌꯥꯝ ꯆꯥꯛꯑꯦ ꯍꯥꯏꯕ꯫ ꯑꯩꯈꯣꯏ ꯃꯇꯦꯡꯗꯤ ꯄꯥꯡꯕ ꯉꯝꯗꯕꯤꯀꯣ, ꯏꯅꯝꯃ꯫ ꯏꯕꯨꯡ ꯑꯁꯤꯒꯤ ꯋꯥꯕꯁꯦ ꯃꯇꯦꯡꯗꯤ ꯄꯥꯡ ꯉꯝꯗꯕ ꯑꯩꯈꯣꯏꯅꯗꯤ꯫ ꯆꯥꯛꯈ꯭ꯔꯖꯥꯠꯅꯤ ꯏꯕꯦꯝꯃ꯫ ꯏꯄꯥꯝꯅ ꯅꯨꯡꯉꯥꯏꯇꯕꯒ ꯍꯥꯏꯁꯤꯗꯤ꯫ ꯑꯩꯈꯣꯏ ꯅꯨꯡꯉꯥꯏꯔꯁꯨꯀꯣ, ꯅꯨꯡꯉꯥꯏꯐꯝ ꯅꯠꯇꯦ꯫ ꯑꯗꯨꯝ ꯂꯩꯌꯨ ꯀꯩꯅꯣ꯫ ꯑꯁꯤ ꯃꯃꯣꯝ ꯑꯃꯇꯕꯨ ꯄꯣꯛꯑꯒꯕꯨ ꯀꯩꯗꯧꯕꯒꯤ ꯋꯥꯗꯣꯏꯕ? ꯀꯔꯤ ꯂꯩ? ꯀꯔꯤ ꯋꯥꯅꯣ? ꯏꯆꯥꯅ ꯂꯣꯏ ꯍꯣꯠꯅꯅꯤ, ꯉꯁꯥꯏꯗ ꯍꯥꯏꯈ꯭ꯔꯦꯅ꯫ ꯕꯕꯥꯒꯤꯗꯃꯛꯇ ꯑꯩꯈꯣꯏ ꯂꯣꯏ ꯁꯦꯝꯕꯤꯗꯣꯏꯅꯦ꯫ ꯁꯦꯝꯗꯣꯏꯅꯦ꯫ ꯂꯣꯏ ꯐꯖꯅ ꯁꯥꯕꯤꯔꯣ꯫ ꯅꯤꯉꯣꯜ ꯑꯩꯈꯣꯏꯅ ꯅꯨꯡꯉꯥꯏꯔꯁꯨꯅꯦ, ꯏꯄꯥꯝꯅ ꯋꯥꯔꯗꯤ ꯅꯨꯡꯉꯥꯏꯐꯝ ꯈꯪꯗꯦ꯫ ꯆꯥꯛꯀ ꯅꯣꯏꯁꯨꯅꯦ ꯍꯧꯖꯤꯛꯁꯦ ꯊꯧꯅꯥ ꯂꯩꯒꯗꯧꯕ꯫ ꯑꯩꯈꯣꯏ ꯍꯩꯔꯣꯛ ꯑꯗꯨꯅ ꯏꯕꯨꯡꯅ ꯇꯧꯕ ꯈꯨꯗꯤꯡ ꯑꯩꯈꯣꯏꯅ ꯃꯤꯅꯅꯦ, ꯑꯩꯈꯣꯏꯅ ꯍꯩꯔꯣꯛ, ꯑꯩꯈꯣꯏꯗꯅꯦ ꯂꯥꯟ ꯆꯠꯄ ꯑꯣꯏꯔꯣ, ꯔꯦꯂꯤ ꯆꯠꯄ ꯑꯣꯏꯔꯣ, ꯑꯩꯈꯣꯏ ꯍꯩꯔꯣꯛꯇꯩꯅꯤꯒ ꯍꯥꯏꯔꯒ ꯃꯀꯣꯛ ꯆꯤꯡꯉ ꯆꯠꯂꯤꯅꯦ꯫ ꯂꯥꯟ ꯆꯠꯄꯗ ꯑꯩꯈꯣꯏꯁꯦ ꯃꯀꯣꯛ ꯆꯤꯡꯉ ꯆꯠꯂꯤꯕꯅꯤ꯫ ꯋꯥꯈꯜ ꯊꯧꯅꯥ ꯂꯩ꯫ ꯄꯂꯦꯟꯗ ꯀꯥꯞꯅꯕꯗ ꯑꯩꯈꯣꯏ ꯃꯀꯣꯛ ꯆꯤꯡꯉꯒ ꯑꯩ ꯏꯅꯥꯛꯇ ꯂꯩꯕ ꯃꯤꯗꯨꯅꯤ ꯀꯥꯞꯄꯒ ꯁꯤꯔꯤꯁꯦ꯫ ꯏꯕꯦꯝꯃ, ꯂꯥꯟꯒꯤ ꯋꯥꯗꯤ꯫ ꯑꯇꯩ ꯍꯧꯖꯤꯛ ꯀꯥꯏ ꯀꯥꯏ ꯆꯠꯀꯅꯤ ꯁꯦ? ꯀꯩ ꯂꯝ ꯆꯠꯀꯅꯤ? ꯑꯩꯈꯣꯏ ꯍꯧꯖꯤꯛ ꯀꯩ ꯂꯝ ꯆꯠꯇꯣꯏꯅꯣ ꯍꯥꯏꯁꯦ? ꯌꯥꯝ ꯋꯥꯔꯦ꯫ ꯏꯆꯥꯒꯤ ꯍꯦꯛ ꯄꯣꯛꯐꯝꯁꯦ꯫ ꯑꯩ ꯍꯧꯖꯤꯛ ꯊꯧꯅꯥ ꯄꯤꯔꯦ, ꯊꯧꯅꯥ ꯂꯩꯅ ꯀꯞꯇꯕꯤꯗ ꯑꯩꯈꯣꯏꯅ ꯐꯥꯏꯠ ꯇꯧꯒꯗꯧꯕꯅꯦ꯫ ꯇꯧꯒꯗꯕꯅꯦ꯫ ꯍꯧꯖꯤꯛꯇꯤ ꯀꯞꯄꯩ ꯃꯇꯝ ꯅꯠꯇꯦ꯫ ꯑꯩꯒꯤ ꯐꯨꯜ ꯁꯞꯄꯣꯔꯠꯅꯦ꯫ ꯁꯤ ꯑꯣꯖꯥ ꯍꯣꯏꯅ ꯐꯖꯅ ꯃꯥꯒꯤ ꯃꯁꯥꯏ, ꯃꯥꯏ ꯊꯃꯣꯏ ꯌꯥꯝ ꯆꯥꯎꯕꯅꯤꯅ꯫ ꯑꯗꯣ ꯑꯩ ꯌꯥꯝ, ꯑꯗꯨꯒꯤ ꯑꯩꯒꯤ ꯑꯣꯏꯅ ꯃꯥꯒꯤ ꯁꯤ ꯖꯤꯡꯒꯅꯨ ꯁꯤ ꯇꯧꯔꯤꯁꯦ ꯑꯩꯅ ꯐꯖꯅ ꯇꯧꯕꯤꯗꯣꯏꯅꯦ꯫ ꯍꯣꯏ, ꯍꯣꯏ꯫ ꯑꯩ ꯇꯧꯗꯣꯏꯁꯦ ꯑꯩꯅ ꯐꯖꯅ ꯁꯥꯒꯠꯂꯛꯇꯣꯏꯅꯦ꯫ ꯆꯠꯂꯁꯤ, ꯆꯠꯂꯁꯤ꯫ ꯑꯣꯖꯥꯅ ꯂꯣꯟꯆ ꯇꯧꯔꯕ꯫ ꯌꯥꯝ ꯅꯨꯡꯉꯥꯏ ꯅꯪ ꯂꯥꯛꯄꯁꯦ꯫ ꯏꯆꯥꯅꯨꯄꯤꯅꯦ, ꯃꯥꯅꯦ, ꯑꯩꯅ꯫ ꯏꯆꯦ ꯌꯥꯝ ꯃꯥꯜꯂꯦ꯫ ꯏꯆꯦ ꯀꯔꯤ ꯍꯥꯏꯕ ꯃꯥꯜꯂꯦ꯫ ꯑꯁꯤꯒ ꯑꯩꯒ꯫ ꯏꯝꯐꯥꯜ ꯍꯧꯖꯤꯛꯁꯦ ꯃꯥꯅꯦ ꯆꯠꯄ ꯂꯦꯞꯄꯗ ꯏꯃꯨꯡ ꯅꯪ ꯂꯥꯛꯀꯅꯤ ꯍꯥꯏꯕꯅꯦ꯫ ꯂꯩꯀꯥꯏꯁꯤꯒꯤ ꯏꯟꯁꯥꯡ ꯅꯥꯄꯤꯁꯦ ꯌꯣꯟꯒꯦ꯫ ꯂꯥꯎ, ꯂꯥꯎ, ꯁꯣꯝꯗ ꯋꯥꯔꯤ ꯇꯧꯁꯦ꯫ ꯑꯣꯖꯥꯅ ꯀꯩꯀꯩ ꯐꯥꯎꯏ ꯈꯣꯠꯂꯤ ꯍꯥꯏꯕꯤꯔꯛꯑꯣ꯫ ꯃꯌꯥꯝ ꯂꯥꯡꯕꯤꯔꯅꯨ꯫ ꯃꯥꯏ ꯊꯃꯣꯏ ꯌꯥꯝ ꯆꯥꯎꯋꯦꯀꯣ꯫ ꯌꯥꯝ ꯅꯨꯡꯉꯥꯏ ꯌꯦꯡꯉꯀꯥꯟꯗ꯫ ꯑꯣꯖꯥꯅ ꯃꯁꯥꯏ ꯈꯟꯖꯗꯕꯤꯗ ꯃꯤ ꯑꯇꯣꯞꯄꯒꯤ ꯈꯟꯕꯗꯣ꯫ ꯁꯤ ꯃꯕꯨꯛ ꯈꯣꯏꯅ ꯀꯞꯄꯤꯗꯣ꯫ ꯅꯨꯡꯉꯥꯏꯇꯦ꯫ ꯑꯩ ꯂꯩꯔꯤ, ꯑꯩ ꯂꯩꯔꯤ꯫ ꯑꯩꯅ ꯁꯤ ꯅꯨꯡ ꯇꯣꯏꯁꯦ, ꯌꯨꯝ ꯅꯨꯡꯒ ꯂꯣꯏ ꯁꯤ ꯖꯤꯡꯒ ꯅꯨꯡ ꯍꯥꯏꯁꯦ, ꯑꯩꯅ ꯐꯖꯅ ꯂꯣꯏ ꯐꯖꯅ ꯁꯥꯒꯠꯂꯒꯅꯦ, ꯁꯤ ꯑꯝꯇ ꯇꯧꯍꯜꯂꯣꯏꯗꯣꯏꯅꯦ꯫ ꯋꯥꯕ ꯈꯤꯇꯪ ꯍꯟꯊꯅꯕꯁꯨ ꯑꯩ ꯑꯗꯨꯝ ꯍꯣꯠꯅꯒꯦ꯫ ꯄꯦꯜꯂꯦ, ꯄꯦꯜꯂꯦ, ꯏꯆꯥ꯫ ꯍꯧꯖꯤꯛ ꯏꯆꯥ ꯏꯃꯥꯡꯗ ꯑꯩꯅ ꯑꯇꯩ ꯑꯇꯩ ꯉꯥꯡꯉꯤ, ꯉꯥꯡꯉꯤ, ꯏꯆꯥ ꯑꯃꯨꯛ ꯃꯤꯅ ꯀꯔꯤ ꯇꯧꯕꯤꯔꯒꯦ, ꯃꯥꯡꯍꯟꯕꯤꯔꯒꯦ ꯍꯥꯏꯕ ꯏꯆꯥ ꯃꯥꯡꯗꯗꯤ ꯑꯩꯒꯤ ꯑꯁꯥꯎꯕ ꯉꯥꯛꯇ ꯉꯥꯡꯉꯔꯣꯏ ꯀꯣ꯫ ꯑꯩꯗꯤ ꯀꯠꯊꯣꯛꯈ꯭ꯔꯕꯅꯤ꯫ ꯁꯤꯒꯤ ꯁꯤ ꯍꯥꯠꯅꯤꯡꯕ ꯍꯥꯠꯂꯨ ꯂꯥꯎ꯫ ꯅꯉꯣꯟꯗꯗꯤ ꯊꯨꯒꯟꯕꯤꯗꯦꯀꯣ꯫ ꯑꯩꯅꯦ꯫ ꯑꯉꯥꯡꯁꯤ ꯃꯥꯡꯗ ꯑꯀꯤꯕ ꯋꯥ ꯍꯥꯏꯕꯁꯦ ꯃꯤ ꯁꯥꯊꯤ ꯁꯥꯊꯤꯕ ꯃꯣꯏꯗ ꯑꯗꯨꯁꯨ ꯍꯥꯏꯅꯤꯡꯗꯦꯀꯣ꯫ ꯅꯣꯏ ꯂꯩꯄꯥꯛ ꯃꯤꯌꯥꯝꯒꯤ ꯃꯥꯂꯦꯝꯁꯤꯗ ꯅꯣꯏꯅ ꯃꯤꯌꯥꯝꯒꯤ ꯑꯋꯥ ꯑꯅꯥ ꯃꯇꯦꯡ ꯄꯥꯡꯉꯤꯕꯅꯤꯅ ꯅꯣꯏꯗ ꯊꯣꯛꯍꯟꯅꯤꯡꯗꯦ꯫ ꯑꯩꯒꯤꯁꯨ ꯅꯨꯄꯤꯅꯤꯀꯣ꯫ ꯑꯣꯖꯥꯅ ꯏꯆꯥꯅꯨꯄꯤ ꯂꯥꯛꯄꯁꯦ ꯀꯩ ꯐꯥꯎꯒꯦ? ꯃꯥꯁꯤ ꯑꯩꯒꯤ ꯇꯣꯉꯥꯟꯕ ꯏꯪꯂꯤꯁ ꯃꯔꯣꯟꯗꯤ ꯅꯪ ꯈꯪꯉꯝꯃꯣꯏ꯫ ꯌꯥꯝ ꯅꯨꯡꯉꯥꯏꯔꯦꯀꯣ꯫ ꯄꯦꯜꯂꯦ, ꯄꯦꯜꯂꯦ, ꯏꯕꯦꯝꯃ, ꯁꯨꯃꯥꯏꯅ ꯂꯩꯕꯁꯦ꯫ ꯄꯣꯠꯁꯤꯡꯗꯤ ꯄꯣꯠꯁꯦ ꯅꯈꯣꯏ ꯎꯅꯔꯤꯁꯦ꯫ ꯑꯣꯖꯥꯒꯤ ꯊꯧꯅꯥꯁꯤꯅ ꯌꯥꯝ ꯊꯤꯅ ꯑꯦꯄ꯭ꯔꯤꯁꯤꯌꯦꯠ ꯇꯧꯔꯤꯁꯦ꯫ ꯑꯗꯨꯝ ꯐꯥꯏꯠ ꯇꯧꯒꯗꯕꯅꯤꯀꯣ꯫ ꯑꯗꯨꯝ ꯇꯧꯕꯤꯌꯨ꯫ ꯐꯨꯜ ꯁꯞꯄꯣꯔꯠꯅꯦꯀꯣ꯫ ꯑꯩ ꯏꯁꯣꯔꯒꯤ ꯂꯤꯂꯥꯅꯦ꯫ ꯑꯩꯅ ꯇꯧꯒꯦ ꯍꯦꯛꯇ ꯌꯥꯕꯗꯤ ꯍꯣꯔꯦꯟ ꯅꯣꯏꯅ ꯎꯕ ꯐꯪꯗ꯭ꯔꯗꯤ꯫ ꯍꯦꯛ ꯍꯥꯏꯗꯣꯛꯄ ꯌꯥꯗꯦ ꯑꯩꯗꯤ꯫ ꯇꯧꯃꯤꯟꯅꯁꯤ ꯃꯌꯥꯝꯒꯤ ꯌꯥꯏꯐꯅꯕ꯫ ꯇꯧꯒꯗꯧꯕꯅꯤ꯫ ꯇꯧꯗꯧꯅꯦ ꯀꯩꯅꯣ, ꯑꯀꯤꯕ ꯀꯩꯁꯨ ꯀꯤꯅꯤꯡꯉꯥꯏ ꯂꯩꯇꯦ꯫ ꯅꯤꯌꯣꯝ ꯆꯨꯝꯅ ꯉꯥꯡꯕꯗ ꯀꯩꯗꯧꯕꯩ ꯀꯤꯗꯣꯏꯅꯣ? ꯑꯁꯦꯡ ꯑꯁꯦꯡꯕ ꯍꯥꯏꯕꯗ ꯑꯩꯈꯣꯏꯁꯨ ꯀꯤꯕꯤꯗꯦ ꯑꯗꯨꯏꯗꯤ꯫ ꯑꯣꯖꯥꯁꯨ ꯉꯥꯡꯕꯅ ꯉꯥꯡꯉꯣ, ꯂꯥꯛꯁꯤꯅꯨ ꯊꯦꯡꯅꯅꯤ꯫ ꯑꯩꯈꯣꯏ ꯍꯩꯔꯣꯛ ꯄ꯭ꯔꯖꯥꯁꯨ ꯌꯥꯝ ꯂꯩꯗꯨꯗꯤ꯫ ꯑꯣꯖꯥꯅ ꯉꯥꯡꯕ ꯀꯥꯟꯗ, ꯂꯥꯛꯄ ꯀꯥꯟꯗ ꯑꯣꯖꯥ ꯏꯊꯟꯇ ꯀꯅꯥ ꯋꯥꯠꯂꯦ? ꯀꯝꯗꯧꯅꯤ ꯑꯗꯨꯗ ꯍꯤꯡꯕ ꯃꯤ ꯃꯌꯥꯝꯗꯣ? ꯁꯅꯥꯟꯕꯤ, ꯑꯗꯨ ꯔꯤꯁꯤꯄꯤꯌꯥ ꯂꯥꯛꯄ ꯑꯩꯈꯣꯏ ꯍꯔꯥꯎ ꯐꯣꯡꯗꯣꯛꯄ ꯑꯣꯏꯅ ꯁꯣꯒꯥꯜ ꯑꯝꯇꯗꯤ ꯂꯥꯎꯊꯣꯔꯛꯑꯣꯗꯅ꯫ ꯆꯨꯝꯃꯦ꯫ ꯂꯥꯎꯔꯣ꯫ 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 ꯃꯃꯥꯅ ꯃꯆꯥꯒꯤꯗꯃꯛ꯫ ꯂꯥꯎꯗꯧꯅꯦ꯫ ꯑꯩ ꯂꯥꯎꯔꯒꯦ꯫ ꯂꯥꯎꯔꯣ꯫ ꯃꯣꯏ ꯏꯃꯨꯡ ꯃꯅꯨꯡ ꯁꯤꯗ ꯃꯃꯥ ꯏꯅꯝꯃꯅꯦ, ꯁꯦ ꯏꯅꯝꯃ꯫ ꯃꯅꯥꯎꯅꯨꯄꯤꯅꯤ꯫ ꯀꯥꯞꯄꯨ, ꯀꯥꯞꯄꯨ, ꯀꯥꯞꯄꯨ꯫ ꯀꯥꯞꯁꯤꯜꯂꯨ꯫ ꯀꯥꯞꯄꯗ ꯂꯦꯞꯇꯕꯅ꯫